ꯊꯤꯔꯨꯝ ꯇꯦꯡꯒꯣꯜꯁꯤꯡꯅ ꯇꯧꯊꯣꯔꯛꯄꯁꯤ ꯖꯒꯣꯠ ꯌꯥꯝ ꯆꯥꯗ꯭ꯔꯦꯕꯣ꯫ ꯑꯁꯤꯗꯤ ꯄ꯭ꯔꯖꯥꯅ, ꯑꯩꯈꯣꯏꯅ ꯍꯥꯏꯗ꯭ꯔꯁꯨ, ꯃꯤꯅ ꯍꯥꯏꯗ꯭ꯔꯁꯨ ꯄ꯭ꯔꯖꯥꯅꯁꯨ ꯑꯗꯨꯝ ꯎꯐꯝ ꯊꯣꯛꯇ꯭ꯔꯣ? ꯉꯔꯥꯡ ꯊꯧꯗꯣꯛꯇꯨ ꯀꯔꯤ ꯂꯩꯒꯦ? ꯑꯩꯈꯣꯏ ꯅꯣꯏꯒꯤ ꯑꯁꯤ ꯖꯤꯔꯤꯗ ꯂꯩꯔꯝꯕ, OC ꯑꯣꯏꯅ ꯂꯩꯔꯝꯕ ꯑꯦꯛꯁ OC ꯏꯕꯣꯇꯣꯝꯕꯤꯗꯣ, ꯃꯗꯨ ꯅꯨꯄꯥꯗꯣ ꯌꯥꯝꯅ ꯃꯥꯁꯦ ꯖꯒꯣꯠ ꯆꯥꯗꯕ꯫ ꯖꯤꯔꯤꯗ ꯃꯥ ꯂꯩꯔꯤꯉꯩ ꯃꯇꯝꯗ ꯀꯩ ꯀꯩꯅꯣ ꯁꯤꯟꯂꯥꯡꯒ ꯃꯥꯁꯤꯅ ꯌꯦꯡꯕ ꯀꯥꯟꯗꯁꯨ ꯃꯦꯟ ꯃꯥꯟ ꯇꯥꯗꯕ꯫ ꯍꯥꯏꯕꯨ ꯍꯥꯏꯔꯗꯤ ꯅꯣꯏ ꯊꯥꯖꯔꯝꯃꯣꯏ꯫ ꯍꯧꯖꯤꯛ ꯍꯥꯏꯔꯤꯕ OC ꯏꯕꯣꯇꯣꯝꯕꯤꯁꯤ ꯌꯥꯝ ꯁꯥꯊꯤꯕ, ꯃꯒꯨꯟ ꯃꯃꯨꯠ ꯇꯥꯅ ꯃꯔꯩꯕꯥꯛꯀꯤꯗꯃꯛ ꯊꯧꯅꯥ ꯃꯥꯒꯤ ꯄꯨꯟꯁꯤ ꯀꯠꯊꯣꯛꯄ ꯃꯤꯗꯨꯅꯦꯕꯀꯣ꯫ ꯑꯗꯨꯕꯨ ꯅꯣꯏꯅꯗꯤ ꯁꯣꯁꯦꯜ ꯃꯦꯗꯤꯌꯥꯗꯗꯤ ꯂꯩꯀꯥꯏ ꯑꯃꯅ ꯐꯥꯔꯨꯕꯒꯤ ꯌꯨ ꯉꯥꯎꯕꯤ, ꯍꯣꯏ, ꯃꯥ ꯌꯨ ꯊꯛꯄꯒꯤ ꯀꯩꯅꯣ ꯑꯃ ꯁꯥꯎꯅꯕꯁꯨ, ꯍꯣꯏ, ꯅꯣꯏꯅ ꯄꯕ꯭ꯂꯤꯛꯅ ꯁ꯭ꯇꯦꯠꯃꯦꯟ ꯂꯧꯕꯗꯨꯗꯤ ꯃꯥꯒꯤ ꯊꯧꯅꯥꯗꯤ ꯍꯟꯊꯕꯤꯔꯦ, ꯍꯥ? ꯍꯥꯏꯕꯗꯤ ꯅꯣꯏ ꯄ꯭ꯔꯖꯥꯁꯨ ꯈꯔ ꯅꯥꯞ ꯆꯥꯗꯦ ꯇꯧꯔꯤꯗꯨ꯫ ꯍꯣꯏ, ꯃꯥ ꯅꯣꯏ ꯑꯦꯛꯁ ꯃꯣꯏꯒꯤ ꯖꯤꯔꯤꯕꯥꯝꯒꯤ OC ꯏꯕꯣꯇꯣꯝꯕꯤꯗꯨꯕꯨ, ꯍꯣꯏ, ꯑꯐꯥꯎ ꯁꯥꯔꯝꯕꯁꯨ ꯌꯥꯏ, ꯑꯃꯕꯨ ꯑꯣꯏꯔꯁꯨ ꯅꯔꯩꯕꯥꯛꯀꯤꯗꯃꯛ ꯑꯗꯨꯛ ꯃꯇꯤꯛ ꯊꯧꯅꯥ ꯁꯤꯐꯝ ꯅꯥꯐꯝ ꯈꯪꯗꯅ ꯀꯠꯊꯣꯛꯄ ꯊꯋꯥꯏ, ꯍꯤꯡꯐꯝ ꯁꯤꯐꯝ ꯅꯥꯐꯝ ꯈꯪꯗꯗꯅ ꯃꯇꯥꯎ ꯑꯃꯗ ꯏꯔꯩꯕꯥꯛꯀꯤꯗꯃꯛ ꯅꯣꯏꯒꯤꯗꯃꯛ ꯂꯧꯕꯤꯕ ꯅꯨꯄꯥꯗꯨ ꯅꯣꯏꯅ ꯑꯗꯨꯛ ꯌꯥꯝ ꯑꯣꯠꯅ ꯀꯩꯁꯨ ꯅꯠꯇꯕꯤ ꯇꯥꯏꯞꯇ ꯇꯧꯕꯤꯈ꯭ꯔꯦꯕ, ꯍꯥ, ꯇꯧꯔꯤꯗꯣ꯫ ꯍꯣꯏ, ꯋꯥꯔꯤ ꯑꯃꯕꯨ ꯄ꯭ꯔꯖꯥꯔꯣꯝꯁꯨ ꯌꯥꯏ, ꯇꯧꯕꯕꯨ ꯀꯥꯔꯛꯇ ꯑꯐꯥꯎ ꯑꯁꯥ, ꯀꯦ ꯃꯌꯥ ꯌꯥꯎꯕ, ꯅꯣꯡꯁꯥ ꯃꯌꯥ ꯌꯥꯎꯕ ꯊꯣꯟꯕꯒꯤ ꯇꯥꯏꯞꯇ ꯇꯧꯗꯤ ꯊꯤꯛ ꯇꯧꯕ ꯇꯥꯕꯅꯤ꯫ ꯑꯗꯨ ꯍꯣꯏ, ꯑꯗꯨ ꯑꯣꯁꯤ, ꯅꯣꯏꯒꯤ ꯑꯣꯁꯤ ꯏꯕꯣꯇꯣꯝꯕꯤꯗꯨꯕꯨ ꯌꯥꯝ ꯃꯥꯁꯦ ꯑꯗꯨꯝ ꯃꯥ ꯁꯣꯏꯈꯤꯕ ꯂꯥꯟꯈꯤꯕ ꯃꯌꯥꯝꯗꯣ ꯇꯞ ꯇꯞꯅ ꯐꯣꯡꯗꯣꯛꯂꯛꯀꯅꯤꯌꯦ꯫ ꯐꯣꯡꯗꯣꯛꯂꯒꯅꯦ ꯅꯣꯏ ꯄꯕ꯭ꯂꯤꯛꯇ ꯑꯗꯨꯝ, ꯄꯕ꯭ꯂꯤꯛꯅ ꯑꯗꯨꯝ ꯅꯩꯊꯕꯤꯔꯛꯀꯅꯦꯕ꯫ ꯃꯁꯤ ꯅꯨꯄꯥꯁꯦ ꯌꯥꯝ, ꯍꯣꯏ, ꯏꯔꯩꯕꯥꯛꯀꯤꯗꯃꯛꯁꯨ ꯂꯧꯏ ꯀꯣ꯫ ꯑꯩꯅ ꯍꯥꯏꯔꯤꯁꯦ ꯐꯖꯅ ꯇꯥꯔꯝꯃꯣ꯫ ꯏꯔꯩꯕꯥꯛꯀꯤꯗꯃꯛꯁꯨ ꯂꯧꯏ꯫ ꯑꯗꯣ ꯃꯁꯤ ꯅꯨꯄꯥꯁꯦ ꯖꯤꯔꯤꯕꯥꯝꯒꯤ ꯊꯧꯗꯣꯛꯇꯨꯗ, ꯀꯩꯕ, ꯖꯤꯔꯤꯕꯥꯝꯒꯤ ꯊꯧꯗꯣꯛꯇꯨꯗ ꯅꯨꯄꯤ ꯑꯉꯥꯡ, ꯏꯃꯥ ꯏꯕꯦꯟ, ꯃꯆꯥ ꯑꯉꯥꯡ ꯀꯌꯥ ꯌꯥꯎꯂꯝꯗꯅ ꯃꯤ ꯅꯤꯄꯥꯟ ꯇꯔꯥꯔ ꯂꯩ꯫ ꯃꯤ ꯅꯤꯄꯥꯜꯂ ꯇꯔꯥꯔ ꯃꯥꯄꯜꯂ ꯂꯩꯈꯤꯗꯕꯗꯣ ꯀꯃꯥꯏꯅ ꯊꯧꯗꯣꯛꯇꯨ ꯊꯣꯛꯂꯛꯄꯅꯣ, ꯀꯅꯥꯅꯔꯣ ꯍꯥꯏꯕꯗꯣ꯫ ꯑꯩ ꯑꯗꯨꯝ ꯍꯥꯏꯗ꯭ꯔꯁꯨ, ꯍꯣꯏ, ꯍꯥꯏꯐꯝꯗꯤ ꯊꯣꯛꯑꯦ꯫ ꯍꯥꯏꯔꯛꯇ꯭ꯔꯗꯤ ꯅꯣꯏ ꯈꯪꯂꯝꯃꯣꯏ꯫ ꯑꯗꯨ ꯃꯐꯝꯗ, ꯑꯗꯨ ꯏꯟꯁꯤꯗꯦꯟꯗ, ꯑꯗꯨ ꯊꯧꯗꯣꯛꯇꯨꯗ ꯆꯦꯟꯅꯕ ꯍꯥꯏꯇꯥꯔꯦ, ꯄꯥꯔꯠ ꯂꯧꯈꯤꯕ ꯅꯨꯄꯥꯗꯨ, ꯗ ꯔꯣꯜ ꯄ꯭ꯂꯦ ꯍꯥꯏꯇꯥꯔꯦ, ꯑꯗꯨꯗ ꯀꯤ ꯔꯣꯜ ꯂꯧꯕꯗꯨ, ꯑꯗꯨꯗ ꯃꯅꯨꯡꯗ ꯁꯤꯟꯂꯥꯡ ꯀꯨꯝꯍꯩꯒ ꯊꯨꯛꯂꯥꯡ ꯊꯨꯛꯂꯥꯡ ꯇꯧꯕ ꯅꯨꯄꯥꯗꯨ, ꯑꯗꯨ ꯁꯨꯞꯅꯇꯩ ꯅꯣꯏꯒꯤ ꯑꯣꯁꯤ ꯏꯕꯣꯇꯣꯝꯕꯅꯤꯅꯦ꯫ ꯃꯊꯤꯕꯣꯡ ꯈꯔ ꯌꯨ ꯆꯞ ꯆꯥ ꯊꯥꯛꯆꯤꯜꯂꯒ, ꯀꯩ ꯀꯩꯅꯣ ꯅꯤꯁꯥ ꯈꯔ ꯄꯁꯥ ꯈꯔ ꯃꯌꯥꯏ ꯀꯥꯕ ꯆꯤꯟꯖꯥꯛ ꯆꯥꯔꯗꯤꯅ ꯍꯥ, ꯊꯧꯅꯥ ꯇꯧꯔꯕꯅꯤꯅꯦ꯫ ꯃꯥ ꯏꯁꯣꯔꯅ ꯋꯥꯔꯛꯆꯒꯅꯤꯌꯦ, ꯆꯩꯊꯦꯡ ꯄꯤꯔꯛꯀꯅꯤꯌꯦ꯫ ꯀꯩꯅꯣ ꯍꯥꯏꯇꯥꯔꯗꯤ ꯃꯥꯅ ꯑꯗꯨꯛ ꯑꯉꯥꯡ ꯀꯩꯁꯨ ꯈꯪꯗꯕ, ꯆꯍꯤꯁꯨ ꯐꯥꯗꯕꯁꯨ ꯃꯥꯅ ꯍꯥꯠꯄꯤꯔꯒ ꯍꯨꯟꯗꯣꯛꯄꯤꯔꯝꯕꯅꯦꯕ꯫ ꯖꯤꯔꯤꯕꯥꯝꯒꯤ ꯊꯧꯗꯣꯛꯇꯨ ꯅꯣꯏꯅ ꯀꯨꯀꯤ, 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 ꯀꯨꯀꯤ ꯑꯗꯨꯝ ꯇꯥꯏꯅꯦꯕꯀꯣ꯫ ꯑꯗꯨ ꯀꯨꯀꯤ ꯅꯠꯇꯦꯕ꯫ ꯇꯁꯦꯡꯅ ꯍꯥꯏꯕꯤꯒꯦꯕ꯫ ꯃꯥꯅ AR ꯀꯥꯡꯕꯨꯗꯣ, AR U ꯊꯛꯄ ꯃꯌꯥꯝꯗꯣ, ꯃꯊꯤꯕꯣꯡ ꯌꯨ, ꯑꯔꯦꯝꯕ ꯌꯨ ꯊꯛꯑꯒ ꯂꯩꯀꯥꯏꯗ ꯃꯃꯥ ꯃꯄꯥꯅ, ꯌꯨꯝꯊꯣꯡꯗ ꯃꯃꯥ ꯃꯄꯥꯅ ꯋꯥꯔꯛꯇꯕ ꯉꯝꯗꯕ ꯀꯥꯡꯕꯨ, ꯂꯩꯀꯥꯏꯒꯤ ꯒꯨꯟꯗꯥ ꯃꯌꯥꯝꯗꯣ ꯃꯊꯣꯡ ꯃꯔꯝ ꯈꯪꯗꯅ ꯅꯣꯡꯃꯩ ꯄꯥꯏꯁꯤꯜꯂꯛꯄ ꯀꯥꯡꯕꯨꯗꯣ, ꯑꯇꯟꯕ ꯊꯤꯔꯨꯝ ꯇꯦꯡꯒꯣꯜ ꯃꯌꯥꯝꯗꯣ ꯃꯥꯅ ꯂꯨꯆꯤꯡꯉꯒ ꯄꯥꯎꯗꯣ ꯂꯤꯛ ꯑꯣꯏꯒꯦꯔꯥ, ꯃꯅꯨꯡꯒꯤ ꯄꯥꯎ ꯃꯣꯏ ꯆꯟꯅꯕꯗꯣ ꯀꯃꯥꯏ ꯃꯣꯏꯗ ꯑꯣꯠꯅꯅꯦꯅ ꯃꯣꯏꯒꯤ ꯃꯤꯗ ꯇꯧꯕꯗꯨ, ꯂꯩꯒꯦꯔꯥ ꯐꯣꯡꯗꯣꯛꯀꯦꯔꯥ ꯍꯥꯏꯅ ꯃꯥ ꯏꯕꯣꯇꯣꯝꯕꯤꯗꯨꯅ ꯂꯨꯆꯤꯡꯂꯒꯅꯦ, ꯅꯣꯏꯒꯤ ꯃꯤꯆꯝ ꯑꯗꯨ ꯀꯩꯁꯨ ꯈꯪꯗꯕ ꯀꯣ, ꯀꯩꯁꯨ ꯈꯪꯗꯕ, ꯇꯝꯊꯤꯅ ꯍꯥꯠꯄꯤꯕꯁꯤꯡꯗꯣ ꯀꯅꯥꯕꯨ ꯍꯥꯏꯔꯗꯤ ꯍꯧꯖꯤꯛꯀꯤ OC ꯏꯕꯣꯇꯣꯝꯕꯤꯗꯨꯅꯦꯕ꯫ ꯊꯨꯃꯥꯏ ꯕꯪꯁꯥ, ꯇꯥꯕ꯭ꯔꯥ? ꯊꯨꯏ! ꯑꯗꯤꯒ ꯀꯨꯀꯤ, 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 ꯀꯨꯀꯤꯒ ꯇꯥꯏꯅꯦ꯫ ꯅꯃꯥꯏ ꯊꯨꯃꯥꯏ ꯃꯊꯤꯕꯣꯡ ꯃꯂꯥꯎꯕ ꯍꯨꯏꯊꯨ, ꯍꯧꯊꯤ ꯃꯆꯥ ꯁꯥ꯫ ꯍꯥꯎꯒ ꯌꯥꯝ ꯑꯣꯅꯤꯡꯒ ꯍꯥꯎꯒ STꯒ ꯇꯥꯜꯂꯒ꯫ ꯇꯨꯠ! ꯏꯔꯩꯕꯥꯛꯀꯤꯅꯤ ꯀꯥꯏꯅ꯫ ꯍꯧꯖꯤꯛꯁꯨ ꯃꯥꯔꯆ ꯗꯦꯠ 8 ꯂꯥꯛꯇꯣꯏꯅꯤꯅꯦꯃꯦ꯫ ꯅꯣꯏꯅ ꯐ꯭ꯔꯤ ꯃꯨꯞꯃꯦꯟ, ꯐ꯭ꯔꯤ ꯃꯨꯞꯃꯦꯟ꯫ ꯍꯣꯏ, ꯐ꯭ꯔꯤ ꯃꯨꯞꯃꯦꯟ ꯑꯣꯏꯒꯦꯔꯥ, ꯏꯟꯗꯤꯄꯦꯟꯗꯦꯟ ꯃꯨꯞꯃꯦꯟ ꯑꯣꯏꯒꯦꯔꯥ, ꯐ꯭ꯔꯤꯂꯦꯟ ꯃꯨꯞꯃꯦꯟ ꯑꯣꯏꯒꯦꯔꯥ, ꯂꯥꯛꯑꯣ꯫ ꯆꯪꯕꯗꯤ ꯆꯪꯒꯅꯤ, ꯍꯟꯕꯗꯤ ꯍꯜꯂꯔꯣꯏ ꯅꯣꯏ꯫ ꯑꯗꯨꯅꯦꯕ꯫ ꯖꯤꯠꯅ ꯀꯣ, ꯖꯤꯠꯅ ꯅꯣꯏꯕꯨ ꯂꯥꯛꯑꯗꯤ ꯍꯣꯏ, ꯏꯟꯚꯥꯏꯇꯦꯁꯟ ꯔꯤꯁꯤꯞꯁꯟꯅꯤꯁꯨ ꯀꯩꯅꯣꯗ ꯐꯝꯕ ꯌꯥꯏ꯫ ꯑꯣꯏꯔꯁꯨ ꯅꯣꯏꯒꯤ ꯍꯟꯗꯛ ꯇꯧꯔꯤꯁꯤ ꯄ꯭ꯔꯖꯥ ꯑꯉꯥꯎꯕꯁꯤꯡꯗꯤ ꯁꯤꯕ ꯇꯥꯕꯅꯤ꯫ ꯑꯗꯨꯅ ꯅꯣꯏꯒꯤ BJP ꯂꯨꯆꯤꯡꯕ ꯁꯔꯀꯥꯔꯁꯤꯡꯅ CSOꯁꯤꯡꯒ ꯄꯨꯟꯗꯅ ꯄꯥꯗꯗꯨꯅ ꯁꯤꯟꯂꯥꯡꯁꯤ ꯇꯧꯕꯅꯤ ꯍꯥꯏꯕ꯫ ꯃꯣꯏꯒꯤ ꯄꯤꯈꯥꯎꯗ ꯄꯩꯁꯥ ꯂꯩꯇ꯭ꯔꯤ꯫ ꯑꯗꯨꯅ PRꯁꯨ ꯑꯣꯏꯕ, ꯅꯥꯀꯟ ꯑꯃꯔꯣꯝꯗ ꯌꯦꯡꯉꯔꯗꯤ ꯏꯔꯩꯕꯥꯛꯀꯤꯗꯃꯛꯇꯗꯤ ꯌꯥꯝ ꯄꯥꯛꯆꯕ ꯃꯥꯏꯊꯣꯡꯗꯨꯀꯣ, ꯐ꯭ꯔꯤ ꯃꯨꯞꯃꯦꯟ ꯀꯥꯏꯅ ꯍꯥꯏꯔꯗꯤ꯫ ꯑꯗꯨꯕꯨ ꯅꯣꯏꯕꯨ ꯂꯥꯛꯄꯨ ꯂꯥꯛꯑꯗꯤ ꯅꯣꯏ ꯈꯨꯗꯣꯡ ꯊꯤꯔꯒ ꯑꯁꯤ ꯑꯅꯥ ꯌꯥꯎꯔꯗꯤ ꯀꯅꯥ ꯃꯥꯡꯖꯒꯅꯤ? ꯅꯣꯏ ꯃꯥꯡꯖꯒꯅꯤ꯫ ꯑꯇꯣꯡꯕꯗꯨ ꯅꯣꯏꯒꯤ ꯁꯔꯀꯥꯔꯅ ꯃꯤ ꯑꯃꯗ ꯂꯥꯛ ꯀꯌꯥꯅꯣ ꯃꯣꯏꯗ ꯄꯤꯈꯥꯎꯗ ꯍꯥꯞꯆꯤꯟꯅꯤ, ꯋꯥꯏ ꯆꯥꯏꯔꯅꯤ꯫ ꯑꯗꯨꯅꯤ, ꯑꯗꯨꯅ ꯊꯧꯅꯥꯒ ꯂꯩꯔꯒ ꯁꯤꯅꯤꯡꯉꯥꯏ ꯑꯔꯦꯝꯕꯗ ꯀꯩꯁꯨ ꯅꯠꯇꯕꯤꯗ ꯁꯤꯅꯤꯡꯉꯗꯤ, without solution, without any solution, ꯍꯦꯛꯇ ꯅꯣꯏ ꯂꯥꯛꯑꯒ ꯍꯦꯛꯇ ꯆꯠꯄ ꯌꯥꯕ ꯅꯠꯇꯦꯕ, ꯐꯥꯒꯤ ꯅꯠꯇꯦꯕ ꯇꯧꯔꯤꯁꯤꯀꯣ꯫ ꯑꯩꯈꯣꯏꯁꯨ ꯑꯁꯤꯕ ꯅꯠꯇꯦ꯫ ꯌꯥꯝꯗ꯭ꯔꯒ ꯌꯥꯝꯗ꯭ꯔꯁꯨ ꯑꯩꯈꯣꯏꯁꯨ ꯂꯥꯛ 1, ꯂꯥꯛ 2, 3, 4, 5 ꯍꯦꯟꯅ ꯃꯊꯣꯟ ꯃꯊꯣꯟꯅ ꯂꯩꯕꯅꯤ ꯀꯣ꯫ ꯅꯣꯏꯁꯨ ꯄꯥꯟꯕꯒꯨꯝꯅ ꯑꯩꯈꯣꯏꯁꯨ ꯄꯥꯜꯂꯤꯕꯅꯤ, ꯃꯈꯣꯏꯁꯨ ꯄꯥꯜꯂꯦ꯫ ꯅꯍꯥ ꯃꯌꯥꯝꯁꯨ ꯂꯩꯕꯅꯤ, ꯆꯤꯡꯈꯣꯡ ꯆꯤꯡꯌꯥꯗꯅ ꯂꯩꯕꯅꯤ꯫ ꯑꯗꯨꯅ ꯀꯩꯁꯨ ꯂꯨꯅ ꯈꯟꯒꯅꯨ꯫ ꯑꯩꯅ ꯍꯥꯏꯕꯁꯤ ꯎꯁꯤꯠꯇꯕꯒꯤ ꯋꯥꯁꯨ ꯅꯠꯇꯦ, ꯑꯗꯩꯗꯤ ꯅꯣꯏ ꯉꯥꯎꯏ ꯑꯗꯨ ꯇꯧꯏ ꯍꯥꯏꯅ ꯇꯥꯛꯄꯁꯨ ꯅꯠꯇꯦ꯫ ꯁꯤꯡꯉꯣ ꯄ꯭ꯔꯖꯥ ꯃꯌꯥꯝꯗꯨ, ꯅꯣꯏ ꯁꯤꯅꯔꯗꯤ ꯂꯥꯛꯑꯣ, ꯁꯤꯅꯤ, ꯆꯪꯒꯅꯤ, ꯍꯟꯕꯗꯤ ꯌꯥꯔꯣꯏꯕꯣ꯫ ꯑꯗꯨꯕꯨ ꯑꯇꯣꯡ ꯑꯃꯥꯡ ꯑꯃꯥꯡꯕꯤꯗꯨ ꯅꯣꯏꯅꯤ, ꯑꯇꯣꯡ ꯑꯁꯔꯨꯛꯇꯤ ꯄ꯭ꯔꯣꯐꯤꯠꯇꯤ ꯀꯅꯥ ꯆꯥꯗꯣꯏꯅꯤ? ꯅꯣꯏ ꯁꯔꯀꯥꯔꯅ ꯆꯥꯅꯤ꯫ ꯑꯗꯨꯅ stay home, stay safe ꯀꯥꯏꯅ ꯍꯥꯏꯕꯗꯨ꯫